ꯀꯦꯕꯤꯅꯦꯠꯅ ꯂꯣꯛꯗꯥꯎꯟ ꯊꯝꯅꯕꯒꯤ ꯃꯇꯥꯡꯗ ꯈꯟꯅꯈ꯭ꯔꯦ꯫ ꯆꯞ ꯆꯥꯕ ꯋꯥꯔꯦꯞꯇꯤ ꯂꯧꯈꯤꯗꯦ꯫ ꯁ꯭ꯇꯦꯠ ꯑꯁꯤꯒꯤ ꯑꯣꯏꯅ ꯀꯣꯚꯤꯗ-19 ꯄꯣꯖꯤꯇꯤꯚ ꯑꯣꯏꯕ ꯃꯤꯒꯤ ꯃꯁꯤꯡ ꯂꯦꯞꯇꯅ ꯍꯦꯟꯒꯠꯂꯛꯂꯤꯕ ꯑꯃꯁꯨꯡ ꯅꯨꯃꯤꯠ ꯈꯨꯗꯤꯡꯒꯤ ꯂꯥꯏꯆꯠ ꯑꯁꯤꯅ ꯃꯤ ꯁꯤꯔꯤꯕ ꯑꯁꯤ ꯌꯦꯡꯂꯒ, ꯃꯁꯤꯒꯤꯗꯃꯛ ꯆꯦꯛꯁꯤꯟ ꯊꯧꯔꯥꯡ ꯑꯣꯏꯅ ꯍꯧꯖꯤꯛ ꯁ꯭ꯇꯦꯠ ꯑꯁꯤꯒꯤ ꯑꯣꯏꯅ ꯂꯣꯛꯗꯥꯎꯟ ꯇꯧꯕꯅ ꯐꯕ꯭ꯔꯥ ꯅꯠꯇ꯭ꯔꯒ ꯑꯇꯣꯞꯄ ꯄꯥꯝꯕꯩꯅ ꯂꯥꯏꯆꯠ ꯑꯁꯤ ꯊꯦꯡꯅꯕ ꯉꯝꯒꯗ꯭ꯔꯥ ꯍꯥꯏꯕꯒꯤ ꯃꯇꯥꯡꯗ ꯉꯁꯤ ꯁ꯭ꯇꯦꯠ ꯀꯦꯕꯤꯅꯦꯠꯀꯤ ꯃꯤꯐꯝꯅ ꯌꯥꯝꯅ ꯀꯨꯞꯅ ꯈꯟꯅꯈ꯭ꯔꯦ ꯍꯥꯏꯔꯤ꯫ ꯄꯥꯎꯒꯤ ꯂꯤꯈꯨꯟ ꯑꯃꯒꯤ ꯃꯇꯨꯡ ꯏꯟꯅ, ꯆꯤꯐ ꯃꯤꯅꯤꯁꯇꯔ ꯑꯦꯟ ꯕꯤꯔꯦꯟꯅ ꯆꯤꯌꯔ ꯂꯧꯔꯒ ꯉꯁꯤ ꯅꯨꯡꯊꯤꯜ ꯃꯍꯥꯛꯀꯤ ꯁꯦꯀ꯭ꯔꯦꯇꯔꯤꯌꯦꯠ ꯑꯣꯐꯤꯁꯇ ꯀꯣꯚꯤꯗ-19ꯒꯤ SOP, standard operating procedure ꯉꯥꯛꯅ ꯑꯊꯨꯕꯒꯤ ꯑꯣꯏꯕ ꯁ꯭ꯇꯦꯠ ꯀꯦꯕꯤꯅꯦꯠ ꯃꯤꯐꯝ ꯑꯗꯨ ꯄꯥꯡꯊꯣꯛꯈꯤꯕꯅꯤ ꯍꯥꯏꯔꯤ꯫ ꯍꯧꯖꯤꯛ ꯁ꯭ꯇꯦꯠ ꯑꯁꯤꯒꯤ ꯑꯣꯏꯅ ꯀꯣꯚꯤꯗ ꯄꯣꯖꯤꯇꯤꯚ ꯑꯣꯏꯕꯒꯤ ꯆꯥꯡ ꯂꯦꯞꯇꯅ ꯅꯣꯡꯃ ꯅꯣꯡꯃꯒꯤ ꯍꯦꯟꯒꯠꯂꯛꯂꯤꯕ ꯑꯃꯁꯨꯡ ꯅꯨꯃꯤꯠ ꯈꯨꯗꯤꯡꯒꯤ ꯂꯦꯞꯇꯅ ꯃꯤ ꯁꯤꯔꯛꯂꯤꯕ ꯑꯁꯤꯒꯤ ꯃꯇꯥꯡꯗ ꯌꯥꯝꯅ ꯀꯦꯕꯤꯅꯦꯠꯅ ꯀꯨꯞꯅ ꯈꯟꯅꯈꯤ꯫ ꯁ꯭ꯇꯦꯠ ꯒꯚꯔꯟꯃꯦꯟꯠꯀꯤ ꯃꯥꯏꯀꯩꯗꯒꯤ ꯇꯧꯕ ꯌꯥꯕ ꯊꯕꯛꯁꯤꯡ ꯑꯃꯁꯨꯡ ꯃꯔꯤ ꯂꯩꯅꯕ ꯍꯦꯜꯊ ꯗꯤꯄꯥꯔꯠꯃꯦꯟꯠ ꯑꯃꯁꯨꯡ ꯄꯨꯂꯤꯁ ꯗꯤꯄꯥꯔꯠꯃꯦꯟꯠ ꯌꯥꯎꯅ ꯄꯨꯟꯅ ꯆꯪꯁꯤꯟꯃꯤꯟꯅꯕ ꯌꯥꯕ ꯋꯥꯐꯝ ꯀꯌꯥꯒꯤ ꯃꯇꯥꯡꯗꯁꯨ ꯈꯟꯅꯈꯤ ꯍꯥꯏꯔꯤ꯫ ꯍꯧꯖꯤꯛꯃꯛꯀꯤ ꯑꯣꯏꯅ ꯁ꯭ꯇꯦꯠ ꯑꯁꯤꯗ ꯂꯣꯛꯗꯥꯎꯟ ꯇꯧꯕꯒꯤ ꯋꯥꯐꯝꯃꯛ ꯂꯩꯇ꯭ꯔꯤ꯫ ꯑꯗꯨꯃꯛꯄꯨ ꯑꯣꯏꯔꯛꯂꯤꯕ ꯐꯤꯕꯝꯁꯤꯡ ꯑꯁꯤ ꯀꯨꯞꯅ ꯌꯦꯡꯂꯒ ꯂꯣꯛꯗꯥꯎꯟ ꯇꯧꯕ ꯅꯠꯇ꯭ꯔꯒ ꯇꯧꯗꯕꯒꯤ ꯋꯥꯐꯝꯁꯨ ꯈꯟꯅꯔꯒ ꯊꯕꯛ ꯄꯥꯏꯈꯠꯂꯕ ꯌꯥꯏ ꯍꯥꯏꯅ ꯄꯥꯎꯒꯤ ꯂꯤꯈꯨꯟ ꯑꯁꯤꯅ ꯍꯥꯏꯔꯤ꯫ ꯃꯤꯐꯝ ꯑꯗꯨꯗ ꯁꯔꯨꯛ ꯌꯥꯔꯤꯕ ꯃꯤꯅꯤꯁꯇꯔꯁꯤꯡꯅ ꯍꯧꯖꯤꯛ ꯑꯣꯏꯔꯤꯕ ꯀꯣꯚꯤꯗ-19 ꯂꯥꯏꯆꯠꯀꯤ ꯐꯤꯕꯝ ꯑꯁꯤꯒꯤ ꯃꯇꯥꯡꯗ ꯃꯥꯒꯤ ꯃꯥꯒꯤ ꯑꯣꯏꯕ ꯋꯥꯐꯝꯁꯤꯡ ꯐꯣꯡꯗꯣꯛꯅꯈꯤ꯫ ꯑꯗꯨꯕꯨ ꯌꯥꯝꯅ ꯑꯊꯨꯕꯒꯤ ꯑꯣꯏꯅ ꯂꯣꯛꯗꯥꯎꯟ ꯇꯧꯕꯒꯤ ꯋꯥꯐꯝꯗꯤ ꯂꯩꯇ꯭ꯔꯤ꯫ ꯂꯣꯛꯗꯥꯎꯟ ꯇꯧꯕ ꯃꯇꯝꯗ ꯃꯤꯌꯥꯝꯅ ꯑꯋꯥꯕ ꯈꯨꯗꯣꯡꯆꯥꯗꯕ ꯀꯌꯥ ꯑꯃ ꯊꯦꯡꯅꯒꯗꯕ ꯑꯗꯨꯁꯨ ꯐꯣꯡꯗꯣꯛꯅꯕꯒ ꯂꯣꯏꯅꯅ ꯂꯣꯛꯗꯥꯎꯟ ꯅꯠꯇꯕ ꯑꯇꯣꯞꯄ ꯍꯦꯟꯅ ꯐꯕ ꯄꯥꯝꯕꯩ ꯑꯃ ꯂꯩꯔꯒꯗꯤ ꯃꯗꯨꯁꯨ ꯊꯕꯛ ꯑꯣꯏꯅ ꯄꯥꯏꯈꯠꯄ ꯌꯥꯕ꯭ꯔꯥ ꯍꯥꯏꯕꯒꯤ ꯃꯇꯥꯡꯗꯁꯨ ꯈꯟꯅꯈꯤ꯫ ꯇꯧꯕꯇꯕꯨ ꯇꯉꯥꯏ ꯐꯗꯕ ꯑꯣꯏꯔꯒꯗꯤ ꯂꯣꯛꯗꯥꯎꯟ ꯇꯧꯕ ꯌꯥꯕꯒꯤ ꯐꯤꯕꯝꯁꯨ ꯑꯗꯨꯃꯛ ꯈꯟꯅꯈꯤ꯫ ꯃꯈꯥ ꯇꯥꯅ ꯀꯦꯕꯤꯅꯦꯠꯀꯤ ꯃꯤꯐꯝ ꯑꯃꯁꯨ ꯑꯊꯨꯕ ꯃꯇꯝꯗ ꯄꯥꯡꯊꯣꯛꯂꯒ ꯄꯥꯏꯈꯠꯄ ꯌꯥꯕꯁꯤꯡ ꯑꯗꯨ ꯊꯕꯛꯇ ꯑꯣꯟꯊꯣꯛꯅꯕꯁꯨ ꯈꯟꯅꯈꯤꯒꯅꯤ ꯍꯥꯏꯔꯤ꯫ ꯍꯧꯖꯤꯛ ꯁ꯭ꯇꯦꯠ ꯑꯁꯤꯒꯤ ꯑꯣꯏꯅꯁꯨ ꯀꯣꯚꯤꯗ ꯚꯦꯛꯁꯤꯟ ꯌꯥꯔꯤꯕ ꯃꯈꯩ ꯀꯥꯞꯊꯣꯛꯅꯅꯕ ꯑꯀꯟꯕ ꯊꯕꯛ ꯂꯧꯈꯠꯅꯕ ꯈꯟꯅꯕꯒ ꯂꯣꯏꯅꯅ ꯀꯣꯚꯤꯗꯀꯤ ꯂꯥꯏꯆꯠ ꯑꯁꯤ ꯊꯦꯡꯅꯕ ꯃꯇꯝꯗ ꯁꯦꯜꯒꯤ ꯑꯋꯥꯠꯄ ꯂꯩꯕꯅ ꯁ꯭ꯇꯦꯠꯅ ꯀꯥꯏꯊꯣꯛꯈꯤꯕ ꯕꯖꯦꯠꯀꯤ ꯁꯦꯟꯐꯝꯗꯒꯤ ꯈꯥꯏꯗꯣꯛꯂꯒ ꯀꯣꯚꯤꯗ ꯊꯦꯡꯅꯅꯕꯒꯤ ꯊꯕꯛ ꯑꯁꯤ ꯊꯥꯗꯅꯕ ꯋꯥꯐꯝꯁꯨ ꯉꯁꯤꯒꯤ ꯃꯤꯐꯝꯅ ꯈꯟꯅꯈꯤ ꯍꯥꯏꯔꯤ꯫ ꯅꯥꯀꯜ ꯑꯃꯔꯣꯝꯗ ꯋꯥꯊꯣꯛ ꯑꯣꯏꯔꯤꯕ ADC, autonomous district ꯀꯥꯎꯟꯁꯤꯜꯒꯤ ꯃꯤꯈꯜꯒꯤ ꯃꯇꯥꯡꯗꯁꯨ ꯉꯁꯤꯒꯤ ꯀꯦꯕꯤꯅꯦꯠꯀꯤ ꯃꯤꯐꯝ ꯑꯗꯨꯅ ꯈꯟꯅꯈꯤ꯫ ꯀꯦꯕꯤꯅꯦꯠꯀꯤ ꯃꯤꯐꯝ ꯑꯗꯨꯅ ADC ꯃꯤꯈꯜ ꯑꯁꯤꯁꯨ ꯍꯧꯖꯤꯛ ꯀꯣꯚꯤꯗ-19ꯒꯤ ꯑꯅꯤꯁꯨꯕ ꯋꯦꯕꯀꯤ ꯑꯣꯏꯔꯛꯂꯤꯕ ꯐꯤꯕꯝ ꯑꯁꯤ ꯐꯒꯠꯂꯛꯂꯕꯗꯤ ꯃꯤꯈꯜꯒꯤ ꯃꯇꯝ ꯂꯦꯞꯇꯨꯅ ꯄꯥꯡꯊꯣꯛꯅꯕꯁꯨ ꯈꯟꯅꯈꯤ꯫ ꯍꯧꯖꯤꯛꯃꯛꯀꯤ ꯑꯣꯏꯅ ꯀꯣꯚꯤꯗꯀꯤ ꯂꯥꯏꯆꯠꯀꯤ ꯐꯤꯕꯝ ꯑꯁꯤ ꯐꯠꯇ꯭ꯔꯤꯕꯅ ꯆꯞ ꯆꯥꯕ ꯃꯇꯝꯃꯛꯇꯤ ꯀꯦꯕꯤꯅꯦꯠꯅ ꯂꯦꯞꯊꯣꯛꯄꯗꯤ ꯂꯩꯇ꯭ꯔꯤ ꯍꯥꯏꯔꯤ꯫ ꯆꯨꯔꯨꯞ ꯊꯛꯄ ꯑꯃꯁꯨꯡ ꯚꯦꯖꯤꯇꯦꯔꯤꯌꯥꯟꯁꯤꯡꯗ ꯀꯣꯚꯤꯗ ꯏꯟꯐꯦꯛꯁꯟꯒꯤ ꯆꯥꯡ ꯍꯟꯊꯩ ꯍꯥꯏꯕꯗꯨ ꯑꯆꯨꯝꯕ ꯄꯥꯎ ꯅꯠꯇꯦ, ꯒꯚꯔꯟꯃꯦꯟꯠ꯫ ꯍꯟꯗꯛꯇ CSIR, Council of Scientific Industrial Research, Government of Indiaꯅ ꯊꯤꯖꯤꯟ ꯍꯨꯝꯖꯤꯟꯕ ꯑꯃꯗ ꯆꯨꯔꯨꯞ ꯊꯛꯄ ꯑꯃꯁꯨꯡ ꯚꯦꯖꯤꯇꯦꯔꯤꯌꯥꯟꯁꯤꯡꯗ ꯀꯣꯚꯤꯗ-19ꯒꯤ ꯏꯟꯐꯦꯛꯁꯟ ꯇꯧꯕꯒꯤ ꯆꯥꯡ ꯍꯟꯊꯕ ꯌꯥꯏ ꯍꯥꯏꯕꯒꯤ ꯐꯥꯏꯟꯗꯤꯡ ꯑꯃ ꯐꯪꯂꯦ ꯍꯥꯏꯈꯤꯕ ꯄꯥꯎ ꯑꯗꯨ ꯁꯦꯟꯇ꯭ꯔꯦꯜ ꯒꯚꯔꯟꯃꯦꯟꯠꯅ ꯌꯥꯅꯤꯡꯗꯕ ꯐꯣꯡꯗꯣꯛꯂꯗꯨꯅ ꯃꯗꯨ ꯑꯆꯨꯝꯕ ꯄꯥꯎ ꯅꯠꯇꯦ ꯍꯥꯏꯈ꯭ꯔꯦ꯫ PIBꯅ ꯊꯥꯗꯣꯔꯛꯄ ꯌꯥꯅꯤꯡꯗꯕ ꯄꯥꯎ ꯑꯃꯗ ꯍꯧꯖꯤꯛꯀꯤ ꯑꯣꯏꯅ ꯁꯦꯔꯣꯂꯣꯖꯤꯀꯦꯜ ꯁ꯭ꯇꯗꯤꯁꯤꯡꯗ ꯌꯨꯝꯐꯝ ꯑꯣꯏꯔꯒ ꯊꯤꯖꯤꯟꯕꯗ ꯚꯦꯖꯤꯇꯦꯔꯤꯌꯥꯟ ꯗꯥꯏꯠ ꯑꯃꯁꯨꯡ ꯃꯩꯈꯨ ꯁꯤꯖꯤꯟꯅꯕꯅ ꯀꯣꯚꯤꯗ-19ꯗꯒꯤ ꯉꯥꯛꯊꯣꯛꯄ ꯌꯥꯏ ꯍꯥꯏꯕꯒꯤ ꯆꯞ ꯆꯥꯕ ꯋꯥꯔꯣꯏꯁꯤꯟ ꯐꯪꯗ꯭ꯔꯤ꯫ CSIR ꯁ꯭ꯇꯗꯤꯅ ꯃꯩꯈꯨ ꯁꯤꯖꯤꯟꯅꯕ ꯑꯃꯁꯨꯡ ꯚꯦꯖꯤꯇꯦꯔꯤꯌꯥꯟꯁꯤꯡꯗ ꯀꯣꯚꯤꯗ-19 ꯏꯟꯐꯦꯛꯁꯟ ꯍꯟꯊꯍꯜꯂꯤ ꯍꯥꯏꯅ ꯃꯤꯡꯊꯣꯟꯕ ꯄ꯭ꯔꯦꯁ ꯅꯣꯠ ꯑꯗꯨꯒꯤ ꯃꯇꯥꯡꯗ ꯁꯟꯗꯣꯛꯂꯗꯨꯅ ꯍꯧꯈꯤꯕ ꯇꯥꯡ 24ꯗ CSIRꯅ ꯑꯁꯤꯒꯨꯝꯕ ꯍꯦꯗꯤꯡꯗ ꯄ꯭ꯔꯦꯁ ꯅꯣꯠ ꯊꯣꯛꯈꯤꯕ ꯂꯩꯇꯦ ꯍꯥꯏꯈꯤ꯫ ꯆꯞ ꯆꯥꯕ ꯑꯦꯛꯁꯄꯦꯔꯤꯃꯦꯟꯇꯦꯜ ꯐꯥꯏꯟꯗꯤꯡ ꯐꯪꯗ꯭ꯔꯤꯉꯩꯗ ꯑꯗꯨꯒꯨꯝꯕ ꯋꯥꯐꯝꯁꯤꯡ ꯑꯆꯨꯝꯕ ꯑꯣꯏꯅ ꯂꯧꯔꯣꯏꯗꯕꯅꯤ꯫ ꯃꯔꯝ ꯑꯗꯨꯅ CSIRꯅ ꯚꯦꯖꯤꯇꯦꯔꯤꯌꯥꯟ ꯑꯃꯁꯨꯡ ꯃꯩꯈꯨ ꯁꯤꯖꯤꯟꯅꯕꯅ ꯀꯣꯚꯤꯗ-19ꯗꯒꯤ ꯍꯟꯊꯍꯟꯕ ꯌꯥꯏ ꯍꯥꯏꯕ ꯁ꯭ꯇꯗꯤ ꯑꯗꯨꯒꯤ ꯑꯔꯣꯏꯕ ꯋꯥꯔꯦꯞ ꯑꯃꯠꯇ ꯂꯩꯇꯦ ꯍꯥꯏꯅ ꯁꯦꯡꯗꯣꯛꯈ꯭ꯔꯦ꯫ ꯅꯣꯚꯦꯜ ꯀꯣꯔꯣꯅꯥ ꯚꯥꯏꯔꯁ ꯑꯁꯤ USꯀꯤ ꯂꯦꯕ ꯑꯃꯗꯒꯤ ꯊꯣꯔꯛꯈꯤꯕ ꯑꯣꯏꯔꯝꯕ ꯌꯥꯏ, ꯔꯁꯤꯌꯥꯟ ꯄꯥꯔꯂꯤꯌꯥꯃꯦꯟꯇꯔꯤꯌꯥꯟ꯫ ꯄ꯭ꯔꯤꯊꯤꯕꯤ ꯁꯤꯟꯕ ꯊꯨꯡꯅ ꯈꯝ ꯊꯦꯡꯅ ꯑꯋꯥꯕ ꯇꯥꯍꯜꯂꯤꯕ ꯅꯣꯚꯦꯜ ꯀꯣꯔꯣꯅꯥ ꯚꯥꯏꯔꯁ ꯑꯁꯤ ꯌꯨꯅꯥꯏꯇꯦꯗ ꯁ꯭ꯇꯦꯠꯀꯤ ꯕꯥꯏꯑꯣꯂꯣꯖꯤꯀꯦꯜ ꯂꯦꯕꯣꯔꯦꯇꯣꯔꯤ ꯑꯃꯗꯒꯤ ꯂꯤꯛ ꯑꯣꯏꯔꯛꯈꯤꯕꯒꯤ ꯊꯧꯗꯣꯛꯀ ꯃꯔꯤ ꯂꯩꯅꯔꯝꯕ ꯌꯥꯏ ꯍꯥꯏꯅ ꯔꯁꯤꯌꯥꯟ ꯄꯥꯔꯂꯤꯌꯥꯃꯦꯟꯠꯀꯤ ꯂꯣꯋꯔ ꯍꯥꯎꯁ ꯗꯨꯃꯥꯒꯤ ꯆꯤꯌꯔꯃꯦꯟ ꯚꯥꯆꯦꯁꯂꯥꯚ ꯚꯣꯂꯣꯗꯤꯟꯅ ꯐꯣꯡꯗꯣꯛꯈ꯭ꯔꯦ꯫ ꯄ꯭ꯔꯤꯊꯤꯕꯤꯒꯤ ꯇꯣꯉꯥꯟ ꯇꯣꯉꯥꯟꯕ ꯃꯐꯝ ꯀꯌꯥꯗ USꯅ ꯍꯥꯡꯗꯣꯛꯂꯤꯕ ꯂꯦꯕꯣꯔꯦꯇꯣꯔꯤꯁꯤꯡꯒꯤ ꯃꯔꯛꯇꯒꯤ ꯑꯃꯗꯒꯤ ꯚꯥꯏꯔꯁ ꯑꯁꯤ ꯂꯤꯛ ꯑꯣꯏꯈꯤ꯫ ꯔꯁꯤꯌꯥꯟ ꯁꯔꯀꯥꯔꯅ ꯏꯁꯨ ꯑꯁꯤ ꯀꯣꯚꯤꯗ-19 ꯂꯥꯏꯆꯠ ꯊꯣꯛꯍꯟꯕꯒꯤ ꯗꯥꯏꯇ ꯄꯨꯈꯠꯂꯕꯗꯤ ꯃꯗꯨ ꯑꯆꯨꯝꯕ ꯈꯣꯡꯊꯥꯡ ꯑꯣꯏꯒꯅꯤ ꯍꯥꯏꯅ ꯚꯣꯂꯣꯗꯤꯟꯅ ꯀꯥꯎꯟꯁꯤꯜ ꯑꯣꯐ ꯂꯦꯖꯤꯁꯂꯦꯆꯔꯒꯤ ꯁꯦꯁꯟ ꯑꯃꯗ ꯍꯥꯏꯈꯤ꯫ ꯁꯥꯏꯟꯇꯤꯁꯠꯁꯤꯡꯅ ꯊꯤꯖꯤꯟ ꯍꯨꯝꯖꯤꯟꯕꯒꯤ ꯊꯕꯛ ꯆꯠꯊꯕ ꯑꯗꯨꯒ ꯑꯅꯧꯕ ꯕꯥꯏꯑꯣꯂꯣꯖꯤꯀꯦꯜ ꯋꯦꯄꯟ ꯐꯥꯎꯕ ꯄꯨꯊꯣꯛꯂꯝꯕ ꯌꯥꯕ ꯌꯨꯅꯥꯏꯇꯦꯗ ꯁ꯭ꯇꯦꯠꯀꯤ ꯂꯦꯕꯣꯔꯦꯇꯣꯔꯤꯁꯤꯡꯗꯁꯨ ꯍꯧꯖꯤꯛ ꯖꯣꯔꯖꯤꯌꯥꯗ ꯂꯩꯔꯤ, ꯑꯗꯨꯒ ꯅꯣꯡꯄꯣꯛ ꯌꯨꯔꯣꯞꯀꯤ ꯂꯩꯕꯥꯛ ꯈꯔꯗ ꯂꯩꯔꯤ꯫ ꯃꯁꯤ ꯀꯟꯇ꯭ꯔꯣꯜ ꯇꯧꯕ ꯇꯥꯏ ꯍꯥꯏꯅ ꯚꯣꯂꯣꯗꯤꯟꯅ ꯐꯣꯡꯗꯣꯛꯈꯤꯕ ꯋꯥꯐꯝ ꯑꯃ ꯑꯣꯐꯤꯁꯤꯌꯦꯜ ꯑꯣꯏꯕ ꯄ꯭ꯔꯦꯁ ꯋꯥꯔꯣꯜ ꯑꯃꯗ ꯍꯥꯏꯈꯤ꯫ ꯃꯤꯗꯤꯌꯥꯒꯤ ꯔꯤꯄꯣꯔꯠ ꯃꯇꯨꯡ ꯏꯟꯅ ꯌꯨꯅꯥꯏꯇꯦꯗ ꯁ꯭ꯇꯦꯠꯅ Middle East, Africa, South East Asia ꯑꯃꯁꯨꯡ ꯍꯥꯟꯅꯒꯤ ꯁꯣꯚꯤꯌꯦꯠ ꯌꯨꯅꯤꯌꯟꯒꯤ ꯂꯩꯕꯥꯛ 25ꯗ ꯂꯤꯡꯈꯠꯂꯤ꯫ ꯔꯁꯤꯌꯥꯒ ꯌꯥꯝꯅ ꯀꯟꯅ ꯎꯪꯈꯠꯅꯔꯤꯕ ꯌꯨꯀ꯭ꯔꯦꯟ ꯈꯛꯇꯗ USꯀꯤ ꯂꯦꯕꯣꯔꯦꯇꯣꯔꯤ 16 ꯂꯩ ꯍꯥꯏꯔꯤ꯫ ꯃꯁꯤꯒꯤ ꯂꯦꯕꯣꯔꯦꯇꯣꯔꯤꯁꯤꯡ ꯑꯁꯤꯒꯤ ꯃꯔꯛꯇ ꯈꯔꯗꯤ ꯃꯤꯂꯤꯇꯔꯤꯒ ꯃꯔꯤ ꯂꯩꯅꯕ ꯊꯕꯛ ꯇꯧꯏ ꯍꯥꯏꯅ ꯊꯥꯖꯔꯤ꯫ UNꯅ ꯃꯇꯦꯡ ꯄꯥꯡꯅꯕ ꯍꯧꯗꯣꯛꯄꯗ ꯏꯟꯗꯤꯌꯥꯅ ꯌꯥꯈꯤꯗ꯭ꯔꯦ꯫ ꯀꯣꯚꯤꯗ-19ꯒ ꯃꯔꯤ ꯂꯩꯅꯕ ꯄꯣꯠꯂꯝꯁꯤꯡꯒꯤꯗꯃꯛ ꯑꯄꯨꯟꯕ ꯁꯄ꯭ꯂꯥꯏ ꯆꯦꯟꯒꯤ ꯃꯈꯥꯗ ꯃꯇꯦꯡ ꯄꯥꯡꯒꯦ ꯍꯥꯏꯅ ꯌꯨꯅꯥꯏꯇꯦꯗ ꯅꯦꯁꯟꯅ ꯍꯧꯗꯣꯔꯛꯄꯗ ꯏꯟꯗꯤꯌꯥꯅ ꯗꯔꯀꯥꯔ ꯑꯣꯏꯕ ꯄꯣꯠꯂꯝꯁꯤꯡꯒꯤꯗꯃꯛ ꯃꯁꯥꯒꯤ ꯑꯐꯕ ꯁꯤꯁꯇꯦꯝ ꯂꯩꯖꯩ ꯍꯥꯏꯗꯨꯅ ꯔꯤꯖꯦꯛ ꯇꯧꯈ꯭ꯔꯦ ꯍꯥꯏꯔꯤ꯫ ꯑꯩꯈꯣꯏꯅ ꯃꯇꯦꯡ ꯄꯥꯡꯒꯦ ꯍꯥꯏꯅ ꯍꯧꯗꯣꯛꯈꯤꯕꯁꯤꯡꯒꯤ ꯃꯔꯛꯇ ꯑꯄꯨꯟꯕꯒꯤ ꯁꯄ꯭ꯂꯥꯏ ꯆꯦꯟ ꯃꯈꯥꯗ ꯗꯔꯀꯥꯔ ꯑꯣꯏꯕ ꯃꯆꯥꯛꯁꯤꯡ ꯄꯤꯒꯦ ꯍꯥꯏꯕꯁꯤ ꯑꯃꯅꯤ꯫ ꯑꯗꯨꯕꯨ ꯏꯟꯗꯤꯌꯥꯅ ꯃꯗꯨꯒꯤꯗꯃꯛ ꯑꯐꯕ ꯁꯤꯁꯇꯦꯝ ꯂꯩꯖꯩ ꯍꯥꯏꯗꯨꯅ ꯑꯩꯈꯣꯏꯗ ꯍꯥꯏꯔꯛꯈ꯭ꯔꯦ꯫ ꯑꯗꯨꯝ ꯑꯣꯏꯅꯃꯛ, ꯑꯩꯈꯣꯏꯒꯤ ꯑꯣꯐꯔꯗꯤ ꯃꯈꯥ ꯇꯥꯅ ꯂꯩꯔꯤ꯫ ꯑꯉꯝꯕ ꯃꯑꯣꯡꯗ ꯃꯇꯦꯡ ꯄꯥꯡꯅꯕ ꯁꯦꯝ ꯁꯥꯔꯤ ꯍꯥꯏꯅ ꯌꯨꯅꯥꯏꯇꯦꯗ ꯅꯦꯁꯟꯒꯤ ꯁꯦꯀ꯭ꯔꯦꯇꯔꯤ ꯖꯦꯅꯔꯦꯜꯒꯤ ꯗꯤꯄꯨꯇꯤ ꯁ꯭ꯄꯣꯛꯁꯃꯦꯟ ꯐꯔꯍꯥꯟ ꯍꯛꯅ ꯐꯣꯡꯗꯣꯛꯈꯤ꯫ ꯏꯟꯗꯤꯌꯥꯗ ꯀ꯭ꯔꯥꯏꯁꯤꯁ ꯊꯣꯛꯄ ꯃꯇꯝ ꯑꯁꯤꯗ ꯌꯨꯅꯥꯏꯇꯦꯗ ꯅꯦꯁꯟꯒꯤ ꯑꯦꯖꯦꯟꯁꯤꯁꯤꯡꯒꯤ ꯃꯥꯏꯀꯩꯗꯒꯤ ꯏꯟꯗꯤꯌꯥꯗ ꯄꯣꯠꯂꯝ ꯍꯣꯟꯒꯗꯕ ꯑꯃ ꯍꯦꯛꯇ ꯂꯩꯕ꯭ꯔꯥ ꯍꯥꯏꯅ ꯍꯪꯕꯗ ꯍꯛꯅ ꯀꯔꯤꯒꯨꯝꯕ ꯑꯃꯠꯇ ꯍꯥꯏꯔꯛꯄ ꯂꯩꯇꯦ, ꯑꯗꯨꯕꯨ ꯑꯩꯍꯥꯛꯅ ꯍꯥꯏꯈꯤꯕꯒꯨꯝꯅ ꯑꯣꯄꯔꯦꯁꯅꯦꯜ ꯑꯃꯁꯨꯡ ꯂꯣꯖꯤꯁꯇꯤꯛꯀꯤ ꯊꯕꯛ ꯄꯥꯏꯕꯁꯤꯡ ꯌꯥꯎꯅ ꯑꯩꯈꯣꯏꯒꯤ ꯃꯤ ꯂꯩ ꯑꯃꯁꯨꯡ ꯗꯔꯀꯥꯔ ꯇꯥꯔꯕꯗꯤ ꯃꯈꯣꯏꯅ ꯃꯇꯦꯡ ꯄꯥꯡꯕ ꯄꯥꯝꯃꯤ꯫ ꯑꯩꯈꯣꯏꯅ ꯀꯔꯤ ꯇꯧꯕ ꯌꯥꯏ ꯍꯥꯏꯕꯗꯨ ꯈꯪꯗꯣꯛꯅꯕ ꯏꯟꯗꯤꯌꯥꯒꯤ ꯑꯣꯐꯤꯁꯤꯌꯦꯜꯁꯤꯡꯒ ꯄꯥꯎ ꯐꯥꯎꯅꯔꯤ ꯍꯥꯏꯅ ꯐꯣꯡꯗꯣꯛꯈꯤ꯫ ꯏꯔꯥꯅꯤꯌꯟ ꯚꯦꯁꯦꯜꯁꯤꯡꯗ ꯋꯥꯔꯅꯤꯡ ꯄꯤꯕ ꯑꯣꯏꯅ US ꯅꯦꯚꯤꯅ ꯒꯜꯐ ꯔꯤꯖꯟꯗ ꯅꯣꯡꯃꯩ ꯀꯥꯞꯈꯤ꯫ ꯃꯥꯂꯦꯝꯒꯤ ꯏꯁꯤꯡ ꯁꯔꯨꯛꯇ ꯃꯊꯧ ꯇꯧꯔꯤꯕ US ꯁꯤꯞꯁꯤꯡꯒꯤ ꯃꯅꯥꯛ ꯅꯛꯅ ꯏꯔꯥꯟ ꯔꯤꯚꯣꯂꯨꯁꯅꯔꯤ ꯒꯥꯔꯗ ꯀꯣꯔꯞꯁ, IRGCꯅ ꯊꯧꯖꯤꯜꯂꯛꯄꯗꯒꯤ ꯃꯈꯣꯏꯕꯨ ꯋꯥꯔꯅꯤꯡ ꯄꯤꯕ ꯑꯣꯏꯅ US ꯅꯦꯚꯤꯅ ꯅꯣꯡꯃꯩ ꯀꯥꯞꯈꯤ ꯍꯥꯏꯅ ꯐꯣꯡꯗꯣꯔꯛꯂꯤ꯫ ꯒꯜꯐ ꯔꯤꯖꯟꯗ IRGCꯅ US ship ꯃꯅꯥꯛ ꯅꯛꯅ ꯆꯪꯁꯤꯜꯂꯛꯈꯤꯕ ꯑꯗꯨ ꯆꯪꯂꯛꯇꯅꯕ ꯑꯍꯥꯟꯕꯗ ꯇꯣꯉꯥꯟ ꯇꯣꯉꯥꯟꯕ ꯃꯈꯜꯒꯤ ꯁꯤꯒꯅꯦꯜꯁꯤꯡ ꯄꯤꯈꯤ꯫ ꯑꯗꯨꯕꯨ IRGCꯒꯤ ꯚꯦꯁꯦꯜ ꯑꯗꯨꯅ US ꯁꯤꯞꯁꯤꯡꯒꯤ ꯁꯤꯒꯅꯦꯜ ꯑꯗꯨꯕꯨ ꯊꯧꯑꯣꯏꯗꯅ ꯃꯅꯥꯛ ꯅꯛꯅ ꯊꯧꯖꯤꯜꯂꯛꯄꯗꯒꯤ ꯑꯍꯥꯟꯕꯒꯤ ꯋꯥꯔꯅꯤꯡ ꯄꯤꯕ ꯑꯣꯏꯅ ꯅꯣꯡꯃꯩ ꯀꯥꯞꯈꯤꯕꯅꯤ ꯍꯥꯏꯅ US ꯃꯉꯥꯁꯨꯕ ꯐ꯭ꯂꯤꯠꯅ ꯐꯣꯡꯗꯣꯔꯛꯂꯤ꯫ ꯂꯩꯕꯥꯛꯄꯣꯛꯄ ꯅꯨꯃꯤꯠꯀꯤ ꯅꯨꯃꯤꯗꯥꯡ ꯋꯥꯏꯔꯝꯗ ꯒꯜꯐ ꯔꯤꯖꯟꯗ US navy petrol ship ꯑꯃ ꯑꯃꯁꯨꯡ US ꯀꯣꯁ ꯒꯥꯔꯗ ꯄꯦꯇ꯭ꯔꯣꯜ ꯕꯣꯠ ꯑꯃ ꯃꯊꯧ ꯇꯧꯗꯨꯅ ꯂꯩꯈꯤ꯫ ꯃꯈꯣꯏꯅ ꯃꯊꯧ ꯇꯧꯔꯤꯉꯩꯗ IRGCꯒꯤ ꯚꯦꯁꯦꯜꯁꯤꯡ ꯑꯗꯨꯅ ꯑꯀꯥꯏꯕ ꯄꯤꯕ ꯌꯥꯕ ꯃꯑꯣꯡꯗ ꯆꯪꯁꯤꯜꯂꯛꯈꯤ꯫ ꯑꯍꯥꯟꯕꯗ ꯔꯦꯗꯤꯑꯣꯒꯤ ꯈꯨꯠꯊꯥꯡꯗ ꯑꯃꯗꯤ ꯂꯥꯎꯗ ꯁ꯭ꯄꯤꯀꯔ ꯗꯤꯚꯥꯏꯁ ꯁꯤꯖꯤꯟꯅꯗꯨꯅ IRGCꯒꯤ ꯚꯦꯁꯦꯜꯁꯤꯡ ꯑꯗꯨ ꯆꯪꯁꯤꯜꯂꯛꯇꯅꯕ ꯈꯪꯍꯟꯈꯤꯕꯅꯤ꯫ ꯍꯧꯈꯤꯕ ꯆꯍꯤ ꯑꯃꯔꯣꯝ ꯑꯁꯤꯗ ꯒꯜꯐ ꯔꯤꯖꯟꯗ ꯏꯔꯥꯟ ꯑꯃꯁꯨꯡ US naval ꯚꯦꯁꯦꯜꯁꯤꯡꯒꯤ ꯃꯔꯛꯇ ꯑꯁꯤꯒꯨꯝꯕ ꯃꯈꯜꯒꯤ ꯊꯧꯗꯣꯛꯁꯤꯡ ꯊꯣꯛꯇꯨꯅ ꯂꯥꯛꯂꯦ꯫ ꯑꯗꯨꯕꯨ ꯊꯥ ꯑꯁꯤꯒꯤ ꯑꯣꯏꯅ ꯍꯟꯗꯛ ꯊꯣꯛꯈ꯭ꯔꯤꯕ ꯊꯧꯗꯣꯛ ꯑꯁꯤꯅ ꯑꯅꯤꯔꯛ ꯁꯨꯕ ꯊꯧꯗꯣꯛ ꯑꯣꯏꯔꯦ꯫ ꯊꯥ ꯑꯁꯤꯒꯤ 2ꯗ IRGCꯅ USCGC ꯃꯣꯅꯣꯃꯣꯏꯕꯨ ꯂꯝꯕꯤꯗ ꯊꯠꯇꯨꯅ ꯊꯝꯈꯤ꯫ ꯃꯗꯨꯅ ꯃꯔꯝ ꯑꯣꯏꯔꯒ US coast ꯒꯥꯔꯗ ꯚꯦꯁꯦꯜ ꯑꯗꯨ ꯏꯟꯖꯤꯟ ꯃꯐꯝ ꯑꯗꯨꯗ ꯂꯦꯞꯈꯤꯕꯅꯤ꯫ ꯑꯃꯔꯣꯝꯗ USꯅ ꯐꯣꯡꯗꯣꯔꯛꯂꯤꯕ ꯋꯥꯐꯝ ꯑꯁꯤꯒꯤ ꯃꯇꯥꯡꯗ ꯍꯧꯖꯤꯛ ꯐꯥꯎꯕꯒꯤ ꯑꯣꯏꯅꯗꯤ ꯏꯔꯥꯟꯒꯤ ꯃꯥꯏꯀꯩꯗꯒꯤ ꯋꯥꯐꯝ ꯑꯃꯠꯇ ꯐꯣꯡꯗꯣꯔꯛꯄ ꯂꯩꯇ꯭ꯔꯤ꯫ ꯍꯧꯈꯤꯕ ꯀꯨꯝꯖꯥ 2018ꯗ USꯀꯤ ꯍꯥꯟꯅꯒꯤ ꯄ꯭ꯔꯁꯤꯗꯦꯟꯠ ꯗꯣꯅꯥꯜꯗ ꯇ꯭ꯔꯝꯞꯅ ꯏꯔꯥꯟꯒꯤ ꯃꯊꯛꯇ ꯑꯊꯤꯡꯕ ꯀꯌꯥ ꯊꯝꯖꯤꯜꯂꯝꯈꯤꯕꯅꯤ꯫ ꯃꯗꯨꯅ ꯃꯔꯝ ꯑꯣꯏꯔꯒ ꯅꯥꯀꯜ ꯑꯅꯤꯒꯤ ꯃꯔꯛꯇ ꯆꯥꯎꯅ ꯎꯪꯈꯠꯅꯔꯛꯈꯤꯕꯅꯤ꯫ ꯆꯍꯤ ꯑꯁꯤꯗꯒꯤ USꯇ ꯖꯣ ꯕꯥꯏꯗꯦꯟꯒꯤ ꯂꯩꯉꯥꯛ ꯂꯥꯛꯈ꯭ꯔꯕ ꯃꯇꯨꯡ ꯏꯔꯥꯟ ꯑꯃꯁꯨꯡ USꯀꯤ ꯃꯔꯛꯇ ꯂꯩꯅꯔꯤꯕ ꯎꯪꯈꯠꯅꯕꯁꯤꯡ ꯑꯗꯨ ꯂꯣꯏꯁꯤꯟꯅꯕ ꯑꯅꯧꯕ ꯄ꯭ꯔꯁꯤꯗꯦꯟꯠ ꯑꯁꯤꯅ ꯍꯣꯠꯅꯔꯤ꯫ ꯖꯣꯏꯟꯠ ꯀꯝꯄ꯭ꯔꯤꯍꯦꯟꯁꯤꯚ ꯄ꯭ꯂꯥꯟ ꯑꯣꯐ ꯑꯦꯛꯁꯟꯗ ꯌꯥꯅꯈꯤꯕꯁꯤꯡ ꯏꯔꯥꯟꯅ ꯉꯥꯛꯅ ꯆꯠꯂꯕꯗꯤ USꯅ ꯇꯦꯍꯔꯥꯟꯒꯤ ꯃꯊꯛꯇ ꯊꯝꯂꯝꯕ ꯑꯊꯤꯡꯕꯁꯤꯡ ꯑꯗꯨ ꯂꯧꯊꯣꯛꯀꯅꯤ ꯍꯥꯏꯅ ꯐꯣꯡꯗꯣꯛꯄ ꯂꯩꯈ꯭ꯔꯕꯅꯤ꯫ ꯑꯃꯔꯣꯝꯗ US president ꯖꯣ ꯕꯥꯏꯗꯦꯟꯅ ꯇꯦꯍꯔꯥꯟꯒꯤ ꯃꯊꯛꯇ ꯋꯥꯁꯤꯡꯇꯟꯅ ꯑꯊꯤꯡꯕ ꯀꯌꯥ ꯊꯝꯂꯝꯈꯤꯕ ꯑꯗꯨ ꯂꯧꯊꯣꯛꯅꯕ ꯐꯤꯔꯦꯞ ꯂꯧꯕ ꯍꯧꯔꯛꯈꯤꯕ ꯑꯗꯨꯕꯨ ꯃꯥꯏꯀꯩ ꯈꯔꯗꯒꯤ ꯌꯥꯅꯤꯡꯗꯕ ꯐꯣꯡꯗꯣꯛꯄꯒ ꯂꯣꯏꯅꯅ ꯏꯔꯥꯟꯅ ꯌꯥꯅꯈꯤꯕꯁꯤꯡ ꯉꯥꯛꯅ ꯆꯠꯇ꯭ꯔꯤꯕ ꯐꯥꯎꯕ ꯑꯊꯤꯡꯕꯁꯤꯡ ꯂꯧꯊꯣꯛꯇꯅꯕ ꯐꯣꯡꯗꯣꯛꯅꯔꯛꯂꯤ꯫